ꯃ꯭ꯌꯨꯖꯤꯌꯝꯗ ꯂꯩꯔꯤꯕ ꯑꯔꯤꯕ ꯃꯇꯝꯒꯤ ꯄꯣꯠꯂꯝꯁꯤꯡ, ꯆꯠꯅ ꯂꯣꯟꯆꯠ, ꯀꯜꯆꯔꯅꯆꯤꯡꯕ ꯀꯌꯥꯒꯤ ꯑꯥꯔꯀꯤꯇꯦꯛꯁꯤꯡ ꯑꯁꯤ ꯌꯦꯡꯂꯒ ꯍꯧꯖꯤꯛꯀꯤ ꯃꯤꯔꯣꯜꯅ ꯔꯤꯁꯔꯆ ꯇꯧꯕꯗ ꯃꯇꯝꯗꯨꯒꯤ ꯆꯠꯅ ꯂꯣꯟꯆꯠ ꯀꯌꯥ ꯈꯪꯕ ꯉꯝꯒꯅꯤ ꯍꯥꯏꯅ ꯑꯥꯔꯠ ꯑꯦꯟ ꯀꯜꯆꯔꯒꯤ ꯀꯃꯤꯁꯅꯔ ꯑꯦꯝ ꯖꯣꯏꯅ ꯐꯣꯡꯗꯣꯛꯈ꯭ꯔꯦ꯫ ꯃꯅꯤꯄꯨꯔ ꯁ꯭ꯇꯦꯠ ꯃ꯭ꯌꯨꯖꯤꯌꯝꯒꯤ ꯑꯣꯗꯤꯇꯣꯔꯤꯌꯝꯗ Manipur State Museum and Art and Cultureꯅ ꯁꯤꯟꯗꯨꯅ Museum for Education and Research ꯍꯥꯏꯕ ꯍꯤꯔꯝꯗ ꯉꯁꯤ ꯏꯟꯇꯔꯅꯦꯁꯅꯦꯜ ꯃ꯭ꯌꯨꯖꯤꯌꯝ ꯗꯦ 2024ꯒꯤ ꯊꯧꯔꯝ ꯄꯥꯡꯊꯣꯛꯈꯤ꯫ ꯊꯧꯔꯝ ꯑꯗꯨꯒ ꯃꯔꯤ ꯂꯩꯅꯅ ꯀꯃꯤꯁꯅꯔ ꯖꯣꯏꯅ ꯍꯥꯏ, ꯃꯤꯑꯣꯏꯕꯒꯤ ꯍꯧꯔꯛꯐꯝ, ꯃꯇꯝ ꯑꯗꯨꯗ ꯀꯔꯤ ꯐꯤꯖꯦꯠ ꯁꯦꯠꯂꯝꯃꯤ, ꯀꯔꯝꯅ ꯍꯤꯡꯂꯝꯃꯤ ꯍꯥꯏꯕ ꯍꯧꯒꯠꯂꯛꯂꯤꯕ ꯃꯤꯔꯣꯜꯅ ꯃꯌꯦꯛ ꯁꯦꯡꯅ ꯈꯪꯅꯅꯕ ꯍꯣꯠꯅꯕꯗ ꯃ꯭ꯌꯨꯖꯤꯌꯝꯅ ꯈꯨꯗꯣꯡꯆꯥꯕ ꯀꯌꯥ ꯄꯤꯔꯤ꯫ ꯏꯟꯇꯔꯅꯦꯁꯅꯦꯜ ꯀꯥꯎꯟꯁꯤꯜ ꯑꯣꯐ ꯃ꯭ꯌꯨꯖꯤꯌꯝꯅ ꯃ꯭ꯌꯨꯖꯤꯌꯝꯒꯤ ꯀꯥꯟꯅꯕ ꯀꯌꯥ ꯑꯗꯨ ꯈꯪꯂꯛꯇꯨꯅ ꯀꯨꯝꯖꯥ 1997ꯀꯤ ꯃꯦ 18ꯗ ꯉꯁꯤꯒꯤ ꯅꯨꯃꯤꯠ ꯑꯁꯤꯕꯨ ꯏꯟꯇꯔꯅꯦꯁꯅꯦꯜ ꯃ꯭ꯌꯨꯖꯤꯌꯝ ꯗꯦ ꯍꯥꯏꯗꯨꯅ ꯄꯥꯂꯟ ꯇꯧꯗꯨꯅ ꯂꯥꯛꯂꯤ꯫ ꯂꯣꯏꯅꯅ ꯃꯤꯑꯣꯏꯕ ꯑꯃꯒꯤ ꯍꯧꯔꯛꯐꯝ ꯑꯃꯗꯤ ꯃꯈꯣꯏꯒꯤ ꯆꯠꯅꯕꯤ ꯑꯗꯨ ꯀꯔꯝꯅ ꯂꯥꯛꯈꯤ ꯍꯥꯏꯕꯗꯨ ꯃꯍꯩ ꯃꯁꯤꯡ ꯇꯝꯕ ꯑꯃꯗꯤ ꯔꯤꯁꯔꯆ ꯇꯧꯕꯗ ꯈꯪꯅꯕ ꯃꯈꯣꯏꯅ ꯁꯤꯖꯤꯟꯅꯔꯝꯕ ꯄꯣꯠꯂꯝꯁꯤꯡ ꯃ꯭ꯌꯨꯖꯤꯌꯝꯗ ꯀꯂꯦꯛꯁꯟ ꯇꯧꯔꯒ ꯊꯝꯗꯨꯅ ꯃꯤꯌꯥꯝꯗ ꯀꯥꯟꯅꯕ ꯀꯌꯥ ꯄꯤꯔꯤ꯫ ꯇꯨꯡꯒꯤ ꯃꯤꯔꯣꯜꯅ ꯃꯃꯥꯡꯊꯛꯇ ꯂꯩꯔꯝꯕ ꯃꯤꯔꯣꯜꯁꯤꯡꯒꯤ ꯍꯧꯔꯛꯐꯝ ꯈꯪꯒꯦ ꯍꯥꯏꯔꯕꯗꯤ ꯃ꯭ꯌꯨꯖꯤꯌꯝꯗ ꯂꯩꯔꯤꯕ ꯑꯥꯔꯀꯤꯇꯦꯛꯁꯤꯡ ꯑꯁꯤ ꯌꯦꯡꯂꯒ ꯈꯪꯕ ꯉꯝꯒꯅꯤ ꯍꯥꯏꯅ ꯀꯃꯤꯁꯅꯔ ꯖꯣꯏꯅ ꯃꯈꯥ ꯇꯥꯔꯛꯈꯤ꯫ ꯊꯧꯔꯝ ꯑꯗꯨꯒ ꯃꯔꯤ ꯂꯩꯅꯅ ꯁꯔꯨꯛ ꯌꯥꯈꯤꯕ ꯃꯍꯩꯔꯣꯏꯁꯤꯡꯗ ꯃꯅꯤꯄꯨꯔ ꯁ꯭ꯇꯦꯠ ꯃ꯭ꯌꯨꯖꯤꯌꯝꯗ ꯂꯩꯔꯤꯕ ꯑꯔꯤꯕ ꯃꯇꯝꯒꯤ ꯑꯥꯔꯀꯤꯇꯦꯛꯁꯤꯡ ꯌꯦꯡꯍꯟꯈꯤ꯫ Museum as Visual Educational Centre ꯑꯃꯗꯤ ꯃ꯭ꯌꯨꯖꯤꯌꯝ ꯑꯦꯟ ꯁꯦꯟꯇ꯭ꯔꯦꯜ ꯍꯦꯔꯤꯇꯦꯖ ꯍꯥꯏꯕ ꯍꯤꯔꯝꯗ ꯑꯥꯔꯠ ꯑꯦꯟ ꯀꯜꯆꯔꯒꯤ ꯔꯤꯇꯥꯌꯔ ꯗꯤꯔꯦꯛꯇꯔ ꯀꯦ ꯁꯣꯕꯤꯇꯥ ꯑꯃꯗꯤ ꯃꯅꯤꯄꯨꯔ ꯌꯨꯅꯤꯚꯔꯁꯤꯇꯤꯒꯤ ꯗꯤꯄꯥꯔꯠꯃꯦꯟꯠ ꯑꯣꯐ ꯑꯦꯟꯊ꯭ꯔꯣꯄꯣꯂꯣꯖꯤꯒꯤ ꯔꯤꯇꯥꯌꯔ ꯄ꯭ꯔꯣꯐꯦꯁꯔ ꯗꯣꯛꯇꯔ ꯅꯕꯀꯨꯃꯥꯔꯅ ꯋꯥ ꯉꯥꯡꯈꯤ꯫ ꯃꯤꯑꯣꯏꯕꯒꯤ ꯍꯧꯔꯛꯐꯝ ꯑꯗꯨꯒ ꯀꯜꯆꯔꯒꯤ ꯍꯧꯔꯛꯐꯝ ꯃꯌꯥꯝ ꯑꯁꯤ ꯀꯃꯥꯏꯅ ꯂꯥꯛꯈꯤꯒꯦ ꯍꯥꯏꯕꯁꯤꯒꯤ ꯑꯦꯗꯨꯀꯦꯁꯟ, ꯃꯗꯨꯒꯤ ꯔꯤꯁꯔꯆ ꯇꯧꯕꯗ ꯈꯪꯅꯅꯕ ꯄꯣꯠꯂꯝ ꯆꯩꯔꯝ, ꯑꯥꯔꯇꯤꯐꯦꯛ ꯃꯌꯥꯝꯁꯤꯡ ꯑꯁꯤ ꯑꯩꯈꯣꯏꯅ ꯃ꯭ꯌꯨꯖꯤꯌꯝꯗ ꯂꯣꯏꯅ ꯀꯂꯦꯛꯁꯟ ꯇꯧꯔꯒ ꯃꯐꯝ ꯆꯥꯅ ꯗꯤꯁꯄ꯭ꯂꯦ ꯇꯧꯗꯨꯅ ꯃꯥꯒꯤ ꯃꯃꯤꯡ ꯃꯊꯥꯁꯤꯡ ꯏꯔꯒ, ꯃꯥꯒꯤ ꯁꯣꯛ ꯇꯥꯔꯤꯛꯁꯤꯡ ꯏꯔꯒ, ꯃꯇꯝ ꯑꯗꯨꯗ ꯁꯤꯚꯤꯂꯥꯏꯖꯦꯁꯟ ꯀꯃꯥꯏꯅ ꯍꯧꯔꯛꯏ, ꯃꯤꯑꯣꯏꯕꯒꯤ ꯍꯧꯅ ꯂꯣꯟꯆꯠ, ꯆꯥꯕ ꯊꯛꯄ, ꯂꯩꯔꯤꯕ ꯑꯩꯈꯣꯏꯒꯤ ꯙꯔꯃꯒꯤ ꯆꯠꯅꯕꯤ, ꯀꯜꯆꯔꯒꯤ ꯆꯠꯅꯕꯤ ꯃꯌꯥꯝꯁꯤꯡ ꯑꯁꯤ ꯀꯔꯤ ꯀꯔꯤ ꯀꯃꯥꯏꯅ ꯍꯧꯔꯛꯈꯤꯒꯦ ꯍꯥꯏꯕꯁꯤ ꯃ꯭ꯌꯨꯖꯤꯌꯝꯗ ꯂꯩꯔꯤꯕ ꯑꯥꯔꯇꯤꯐꯦꯛꯁꯤꯡ ꯑꯁꯤ ꯑꯩꯈꯣꯏꯅ ꯌꯦꯡꯉꯀꯥꯟꯗ ꯑꯩꯈꯣꯏꯅ ꯈꯪꯕ ꯉꯝꯃꯤ꯫ ꯑꯗꯨꯅ ꯑꯅꯧꯕ ꯑꯩꯈꯣꯏꯒꯤ ꯖꯦꯅꯦꯔꯦꯁꯟꯅ ꯍꯧꯔꯛꯄꯒꯤ ꯋꯥꯔꯤ ꯑꯁꯤ ꯈꯪꯒꯦ ꯍꯥꯏꯔꯗꯤ ꯁꯤꯗ ꯂꯩꯔꯤꯕ ꯑꯥꯔꯇꯤꯐꯦꯛ ꯑꯃꯇꯪ ꯌꯦꯡꯕꯗ ꯃꯗꯨꯒꯤ ꯚꯦꯂꯨ ꯑꯗꯨꯅ ꯑꯩꯈꯣꯏꯅ ꯑꯏꯕ ꯑꯃꯗꯒꯤꯗꯤ ꯁꯤꯗ ꯑꯥꯔꯇꯤꯐꯦꯛ ꯑꯃ ꯂꯩꯔꯝꯕꯁꯤꯅ ꯍꯦꯟꯅ ꯑꯩꯈꯣꯏꯒꯤ ꯀꯅꯥꯒꯨꯝꯕ ꯑꯃꯗ ꯈꯪꯍꯟꯕ ꯍꯦꯜꯂꯤ꯫